ꯅꯪꯒꯤ ꯃꯤꯡꯗꯤ ꯀꯩ ꯍꯥꯏꯕ Irish. ꯑꯥꯏꯔꯤꯁ ꯑꯗꯣ ꯅꯪ ꯊꯕꯛ ꯑꯆꯤꯟꯕ ꯀꯩꯀꯩ ꯂꯩꯒꯦ Hujik leite. ꯑꯗꯨꯗꯤ ꯉꯥꯏꯍꯥꯛꯇꯪ ꯑꯗꯨꯝ ꯋꯥꯔꯤ ꯋꯥꯇꯥꯏ ꯁꯥꯟꯅ ꯌꯥꯅꯤꯅꯀꯣ ꯑꯥꯏꯔꯤꯁ ꯅꯪ ꯉꯥꯏꯍꯥꯛꯇꯪ ꯃꯇꯝ ꯀꯥꯏꯊꯣꯛꯄꯤꯔꯒ ꯑꯩꯒ ꯐꯝꯃꯤꯟꯅꯔꯒ ꯂꯩꯕ ꯌꯥꯒꯗ꯭ꯔꯥ ꯂꯥꯟꯅ ꯈꯟꯒꯤꯅꯨ ꯀꯩꯒꯤꯅꯣ ꯈꯪꯕ꯭ꯔꯥ ꯑꯩꯅ ꯅꯉꯣꯟꯗ ꯉꯥꯏꯍꯥꯛꯇꯪ ꯐꯝꯃꯤꯟꯅꯁꯦ ꯌꯥꯒꯗ꯭ꯔꯥ ꯅꯪ ꯃꯇꯝ ꯀꯥꯏꯊꯣꯛꯄ ꯌꯥꯒꯗ꯭ꯔꯥ ꯍꯪꯉꯤꯁꯦ ꯀꯩꯅꯣ Khangde. ꯅꯪꯒꯤ ꯐꯖꯕ ꯃꯥꯏꯊꯣꯡꯁꯦ ꯄꯦꯟꯅ ꯑꯝꯇ ꯌꯦꯡꯒꯦ ꯇꯧꯕ ꯅꯪꯅ ꯉꯥꯡꯊꯣꯛꯄ ꯋꯥꯍꯩꯁꯤꯡꯁꯦ ꯍꯥꯏꯗꯤ ꯑꯩꯅ ꯁꯨꯝ ꯇꯥꯕ ꯃꯇꯝꯗ ꯌꯥꯝꯅ ꯁ꯭ꯋꯤꯠ ꯑꯣꯏꯕ ꯍꯥꯏꯇꯥꯔꯦꯀꯣ ꯍꯥꯏꯗꯤ ꯇꯥꯅꯤꯡꯕ ꯄꯣꯛꯑꯦꯕꯀꯣ ꯌꯥꯝꯅ ꯍꯥꯏꯗꯤ ꯐꯁꯨ ꯐꯖꯩ ꯅꯪ ꯉꯥꯡꯉꯛꯄꯁꯦ ꯇꯥꯅꯤꯡꯕ ꯑꯣꯏꯌꯦꯕꯀꯣ ꯑꯗꯨꯕꯨ ꯑꯩꯅ ꯇꯥꯅꯤꯡꯗꯕ ꯋꯥ ꯑꯝꯇꯪꯗꯤ ꯂꯩ ꯅꯪꯉꯣꯟꯗꯒꯤ ꯀꯩꯅꯣ ꯍꯥꯏꯔꯛꯑꯣꯔꯥ ꯅꯪꯒꯤ ꯈꯪꯅꯕ ꯂꯩꯔꯦꯅ ꯅꯪꯅ ꯍꯥꯏꯔꯛꯀꯗꯕ ꯋꯥꯍꯩꯗꯣ ꯑꯗꯨ ꯇꯥꯅꯤꯡꯗꯦ ꯑꯩ Hoi leie. ꯁꯤꯁꯇꯔꯒꯤ ꯃꯤꯡ ꯀꯩ ꯀꯧꯒꯦ I'm Chawba kawe. ꯆꯥꯎꯕ ꯁꯤꯁꯇꯔꯁꯦ ꯀꯥꯏꯗꯩꯅꯣ I Kaksin Khunawdai. ꯀꯛꯆꯤꯡ ꯈꯨꯅꯧꯗꯒꯤ ꯑꯗꯣ ꯁꯤꯁꯇꯔꯗ ꯋꯥ ꯑꯝꯇꯪ ꯍꯥꯏꯖꯒꯦ ꯌꯥꯒꯗ꯭ꯔꯥ Hayo ya. ꯁꯤꯁꯇꯔꯅ ꯁꯨꯝ ꯆꯠꯄ ꯈꯣꯠꯄꯗꯒ ꯇꯨꯕꯒꯨꯝꯕꯒ ꯌꯥꯎꯕ꯭ꯔꯥ ꯇꯨꯁꯟꯕꯒꯨꯝꯕ ꯁꯣꯏꯗꯅꯒꯀꯣ ꯈꯨꯗꯤ ꯊꯤꯔꯀꯥꯟꯗꯒ ꯇꯨꯁꯟꯕꯒꯨꯝꯕꯒ Yawe dun. ꯌꯥꯎꯋꯦꯀꯣ ꯑꯗꯣ ꯅꯪꯅ ꯑꯗꯨꯃꯥꯏꯅ ꯇꯨꯁꯟꯕꯗ ꯑꯩ ꯀꯩꯁꯨ ꯈꯟꯗꯦꯕ ꯍꯥꯏꯗꯤ ꯀꯩꯝꯇ ꯅꯨꯡꯉꯥꯏꯇꯕ ꯈꯣꯠꯇꯕ ꯀꯩꯝ ꯄꯣꯛꯇꯦꯕ ꯑꯗꯨꯕꯨ ꯅꯪꯅ ꯑꯩ ꯃꯥꯡꯗꯀꯣ ꯑꯩꯉꯣꯟꯗ ꯉꯥꯎꯔꯒ ꯅꯪꯅ ꯇꯨꯁꯟꯕꯗꯨꯗꯤ ꯑꯩ ꯌꯦꯡꯉꯝꯃꯣꯏ ꯁꯤꯁꯇꯔꯅ ꯉꯥꯡꯊꯣꯛꯄ ꯋꯥꯁꯤꯡꯁꯦ ꯂꯣꯏ ꯇꯥꯅꯤꯡꯕ ꯄꯣꯛꯑꯦ ꯑꯗꯨꯕꯨ ꯑꯩꯅ ꯇꯥꯅꯤꯡꯗꯕ ꯋꯥ ꯑꯝꯇꯪꯗꯤ ꯂꯩ ꯅꯪꯒꯤ ꯕꯣꯏꯐ꯭ꯔꯦꯟ ꯂꯩꯔꯦ ꯍꯥꯏꯔꯛꯀꯗꯕ ꯋꯥꯍꯩꯗꯨꯝꯗꯤ ꯇꯥꯅꯤꯡꯗꯦ ꯑꯗꯣ ꯁꯤꯁꯇꯔꯁꯦ ꯆꯥꯎꯕ ꯍꯥꯏꯕ ꯅꯠꯇ꯭ꯔꯣ ꯏꯟꯁꯇꯥꯒ꯭ꯔꯥꯝ ꯍꯥꯞꯄꯝꯕ ꯌꯥꯕ꯭ꯔꯣ ꯀꯩꯁꯨ ꯀꯥꯏꯗꯦꯅ ꯀꯩꯁꯨ ꯀꯥꯏꯗꯦꯀꯣ ꯑꯗꯣ ꯑꯩ ꯐꯣꯂꯣꯋꯔꯁꯤꯡ ꯍꯥꯏꯗꯤ ꯑꯩ ꯏꯟꯁꯇꯥꯒ꯭ꯔꯥꯝꯒꯤ ꯑꯩꯒꯤ ꯌꯨꯇ꯭ꯌꯨꯕꯀꯤ ꯁꯕꯁꯀ꯭ꯔꯥꯏꯕꯔꯁꯤꯡ ꯃꯣꯏ ꯐꯣꯂꯣ ꯇꯧꯅꯤꯡꯕ ꯂꯩꯔꯒꯁꯨꯀꯣ ꯑꯗꯨꯝ ꯍꯥꯞꯄꯝꯒꯦꯕ ꯌꯥꯅꯤꯅꯀꯣ ꯀꯌꯥꯃ ꯍꯥꯡꯒꯦ Luwang Chanu haga hang. ꯂꯨꯋꯥꯡ ꯆꯅꯨ ꯀꯩ ꯃꯤꯡ ꯀꯧꯒꯦ ꯁꯤꯁꯇꯔ Ai kin mingro. Gai buana. ꯒꯥꯏ Buana. ꯒꯥꯏ ꯕꯣꯟꯅ ꯋꯥ ꯑꯝꯇꯪ ꯁꯨꯝ ꯍꯪꯒꯦ ꯅꯪ ꯑꯩꯅ ꯃꯩꯇꯩꯂꯣꯟ ꯉꯥꯡꯕꯁꯦ ꯈꯔ ꯈꯪꯕ ꯅꯠꯇ꯭ꯔꯣ ꯈꯪꯉꯤꯀꯣ ꯅꯪꯒꯤ ꯑꯣꯏꯅꯅꯦ ꯅꯪꯅ ꯄꯥꯝꯖꯕ ꯅꯨꯄꯥꯒꯨꯝꯕ ꯌꯥꯎꯈ꯭ꯔꯕ Yawe. ꯌꯥꯎꯋꯦ ꯂꯩꯕ꯭ꯔꯥ ꯂꯩꯌꯦ ꯑꯩꯁꯨ ꯂꯩꯌꯦꯕꯀꯣ ꯑꯩꯅ ꯄꯥꯝꯖꯕ ꯅꯨꯄꯤ ꯑꯃ ꯑꯇꯩ ꯀꯅꯥꯁꯨ ꯅꯠꯇꯦ ꯅꯪ ꯅꯣꯏ ꯍꯌꯦꯡ ꯀꯣꯟꯅ ꯍꯥꯏꯗꯤ ꯀꯩ ꯑꯣꯏꯒꯦ ꯀꯥꯏꯅ ꯈꯜꯂꯦ Nurse oye kan. ꯅꯔꯁ ꯑꯣꯏꯒꯦ ꯈꯜꯂꯦ ꯅꯪꯗꯤ ꯀꯦꯕꯤꯟ ꯀ꯭ꯔꯤꯝ Artist pam. ꯑꯥꯔꯇꯤꯁ ꯑꯣꯏꯕ ꯄꯥꯝꯃꯦ ꯅꯪꯅ ꯅꯔꯁ ꯌꯥꯝ ꯐꯩ ꯑꯗꯣ ꯑꯩꯁꯨ ꯊꯤꯔꯛꯄꯅꯦ ꯍꯥꯏꯗꯤ ꯑꯩꯕꯨ ꯐꯖꯅ ꯌꯣꯛꯄꯤꯕ ꯊꯥꯛꯄꯤꯕ ꯉꯝꯒꯗꯕ ꯅꯪꯅ ꯅꯔꯁ ꯑꯣꯏꯔꯒꯗꯤ ꯑꯩꯕꯨ ꯁꯨꯡꯁꯣꯏ ꯁꯣꯏꯗꯅ ꯊꯥꯛꯄꯤꯕ ꯉꯝꯅꯤ ꯍꯥꯏꯕ ꯑꯩ ꯈꯪꯉꯤ Sorry. ꯀꯩꯀꯩ ꯃꯤꯡ ꯀꯧꯒꯦ ꯏꯆꯟ Ai gi Sujan kau. ꯁꯨꯖꯟ Ai gi na Rani sorry. ꯔꯥꯅꯦꯁꯣꯔꯤ Arsha. ꯑꯥꯔꯁꯤꯌꯥ ꯂꯣꯏ ꯐꯖꯩꯀꯣ ꯃꯤꯡ ꯁꯨꯖꯟ Rani sorry. ꯔꯥꯅꯦꯁꯣꯔꯤ ꯑꯥꯔꯁꯤꯌꯥ ꯑꯣꯀꯦ ꯑꯗꯣ ꯁꯨꯖꯟ ꯅꯪꯒꯤ ꯉꯁꯤ ꯕꯥꯔꯗꯦꯅꯦꯁꯨ ꯍꯥꯏꯔꯦꯅꯀꯣ ꯅꯪꯒꯤ ꯕꯥꯔꯗꯦꯅꯦ ꯐꯥꯔꯁ ꯑꯣꯐ ꯑꯣꯜ ꯋꯤꯁ ꯑꯝꯇꯪ ꯇꯧꯖꯒꯦꯀꯣ Thank you. ꯍꯦꯄꯤ ꯕꯥꯔꯗꯦ Thank you. ꯀꯣ ꯅꯪ ꯇꯧꯔꯨ ꯊꯕꯛꯇ ꯑꯗꯨꯝ ꯃꯥꯏ ꯄꯥꯛꯄ ꯑꯣꯏꯌꯣꯀꯣ Hoi. Ojarke. ꯑꯗꯣ ꯐꯔꯦ ꯉꯁꯤꯁꯦ ꯀꯩꯀꯩ ꯆꯠꯇꯧ ꯂꯩꯒꯦ Kam cha tolai de akhoi Adudi- exam tharu bane. ꯑꯣꯀꯦ ꯀꯩꯝ ꯆꯠꯇꯧ ꯂꯩꯇꯦꯀꯣ ꯑꯗꯣ ꯅꯪ ꯊꯕꯛꯁꯨ ꯍꯥꯏꯗꯤ ꯉꯁꯤꯗꯤ ꯀꯩꯁꯨ ꯆꯤꯟꯗꯕꯅꯤꯅ ꯉꯥꯏꯍꯥꯛꯇꯪ ꯐꯝꯃꯤꯟꯅꯔꯒ ꯅꯪꯒꯤ ꯐꯖꯕ ꯃꯥꯏꯊꯣꯡꯁꯦ ꯄꯦꯟꯅ ꯑꯝꯇ ꯌꯦꯡꯒꯦ ꯌꯥꯕ꯭ꯔꯥ ꯑꯗꯨꯝ ꯑꯦꯟꯇꯔꯇꯦꯟ ꯇꯧꯕꯅꯤ ꯉꯥꯏꯍꯥꯛꯇꯪ ꯐꯥꯒꯤ ꯇꯧꯕꯅꯤ ꯁꯥꯎꯅꯨꯀꯣ Saude. ꯁꯥꯎꯗꯦꯀꯣ ꯍꯣꯏꯗ ꯐꯖꯩ ꯍꯥꯏꯕꯗꯨꯕꯨ ꯁꯥꯎ ꯀꯅꯥ ꯂꯩꯇꯣꯏ ꯅꯠꯇ꯭ꯔꯥ ꯅꯪ ꯑꯃꯨꯛ ꯂꯥꯛꯑꯣ ꯔꯥꯅꯦꯁꯣꯔꯤ ꯅꯪꯒꯤ ꯃꯤꯡꯁꯦ ꯀꯧꯕꯗ ꯈꯤꯇꯪ ꯅꯨꯡꯉꯥꯏꯕꯗꯤ ꯋꯥꯠꯂꯦ ꯔꯥꯅꯦꯁꯣꯔꯤ ꯀꯣ ꯑꯗꯣ ꯅꯨꯡꯉꯥꯏꯕ ꯃꯤꯡ ꯑꯝꯇꯪ ꯀꯧꯒꯦ ꯌꯥꯒꯗ꯭ꯔꯥ ꯅꯨꯡꯁꯤꯕꯤ ꯅꯪꯒꯤ ꯕꯣꯏꯐ꯭ꯔꯦꯟ ꯂꯩ ꯍꯥꯏꯔꯛꯄꯗꯣ ꯑꯗꯨꯝꯗꯤ ꯇꯥꯅꯤꯡꯗꯦ ꯑꯩꯅ ꯅꯠꯇꯦ ꯅꯪꯅ ꯍꯥꯏꯔꯛꯀꯗꯕ ꯑꯣꯏꯔꯒꯗꯤ ꯑꯩ ꯇꯥꯅꯤꯡꯗꯦꯕ ꯑꯗꯨꯗꯣ Yam khange. ꯃꯤꯡꯗꯣ Lanchinde. ꯂꯟꯆꯦꯟꯕꯤ ꯁꯣꯝꯗ ꯑꯃ ꯂꯥꯛꯄꯤꯌꯨꯅꯦ ꯂꯟꯆꯦꯟꯕꯤ ꯂꯟꯆꯦꯟꯕꯤ ꯑꯗꯨꯝ ꯀꯧꯒꯦ ꯌꯥꯒꯗ꯭ꯔꯥ ꯆꯍꯤ ꯀꯌꯥꯃꯨꯛꯀ ꯁꯨꯔꯒꯦ ꯍꯪ 22 ꯑꯩꯁ
ꯑꯗꯨꯗꯤ ꯑꯩꯒꯤ ꯂꯦꯡꯒꯥ ꯄꯔꯐꯦꯛ ꯑꯗꯣ ꯁꯤꯁꯇꯔꯁꯦ ꯈꯪꯅꯕ ꯂꯩꯇꯦꯀꯣ ꯂꯩꯇꯦ You got me. ꯑꯗꯣ ꯄꯥꯝꯖꯕꯕꯨꯗꯤ ꯃꯥ ꯄꯥꯝꯖꯕꯕꯨꯗꯤ ꯂꯩꯔꯝꯕ ꯌꯥꯏ ꯑꯗꯨꯕꯨ ꯋꯥꯔꯧꯕ ꯌꯥꯗꯦꯀꯣ ꯑꯩꯅ ꯍꯥꯜꯂꯦ ꯌꯥꯝ ꯐꯖꯩ ꯁꯤꯁꯇꯔꯁꯦ ꯑꯗꯨ ꯀꯥꯏꯗꯩꯅꯣꯗꯤ ꯈꯪꯗ꯭ꯔꯤ ꯀꯥꯏꯗꯩꯅꯣ ꯑꯩꯁꯦ ꯍꯩꯔꯥꯡꯒꯣꯏꯊꯣꯡꯗꯒꯤ ꯑꯩꯔꯥꯡꯒꯩ ꯊꯣꯡꯁꯦ ꯐꯖꯕ ꯅꯨꯄꯤ ꯌꯥꯝ ꯂꯩꯌꯦꯅ ꯄꯥꯎ ꯇꯥꯏ ꯑꯗꯣ ꯅꯉꯣꯟꯗ ꯍꯦꯟꯅ ꯐꯖꯕꯗꯤ ꯂꯩꯔꯝꯗꯧ ꯃꯥꯜꯂꯦ ꯃꯤ ꯈꯪꯅꯕ ꯌꯥꯎꯅꯤꯗ ꯑꯗꯨꯗꯤ ꯑꯗꯣ ꯍꯣꯏ ꯃꯤꯒꯤ ꯋꯥꯅꯤꯀꯣ ꯐꯖꯕ ꯍꯥꯏꯁꯦ ꯑꯩꯒꯤ ꯃꯤꯠꯅ ꯐꯖꯕꯒ ꯑꯇꯣꯞꯄ ꯃꯤꯒꯤ ꯃꯤꯠꯅ ꯐꯖꯕꯒ ꯃꯥꯟꯅꯗꯦꯕꯀꯣ ꯑꯩꯒꯤ ꯃꯤꯠꯇꯗꯤ ꯅꯪꯅ ꯏꯍꯦꯟ ꯍꯦꯜꯂꯦ ꯍꯥꯏꯔꯤꯕ ꯀꯩ ꯃꯤꯡ ꯀꯧꯒꯦ ꯂꯞꯂꯤ ꯀꯧꯋꯦ ꯂꯚꯂꯤ ꯑꯩꯅ ꯍꯥꯏꯗ꯭ꯔꯥ ꯉꯁꯥꯏꯗꯒꯤ ꯃꯥꯏ ꯃꯁꯛꯁꯦ ꯌꯥꯝ ꯅꯨꯡꯁꯤꯕ ꯑꯃ ꯄꯣꯛꯑꯦꯅ ꯂꯚꯂꯤ ꯑꯣꯏꯕꯒꯤ ꯑꯣꯏꯔꯦ ꯃꯥꯏ ꯃꯃꯤꯡꯁꯦ ꯂꯚꯂꯤꯁꯦ ꯀꯥꯏꯗꯩꯅꯣ ꯃꯌꯥꯡꯐꯥꯜꯗꯒꯤ ꯂꯚꯂꯤ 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 ꯀꯩꯅꯣ ꯑꯗꯨꯝ ꯍꯥꯏꯔꯛꯑꯣ ꯈꯨꯝꯕꯁꯦ ꯈꯤꯇꯪ ꯔꯣꯃꯥꯟꯇꯤꯛ ꯑꯣꯏꯅ ꯈꯨꯝꯍꯟꯅꯤꯡꯕ ꯍꯥꯏꯇꯥꯔꯦꯀꯣ ꯂꯚꯂꯤ ꯍꯩꯅꯗꯦꯗ ꯔꯣꯃꯥꯟꯁ ꯌꯥꯕ ꯃꯤ ꯅꯠꯇꯦ ꯅꯪ ꯉꯁꯤ ꯀꯩꯝ ꯆꯠꯇꯧ ꯂꯩꯇ꯭ꯔꯒꯗꯤꯅꯦ ꯉꯥꯏꯍꯥꯛꯇꯪ ꯐꯝꯃꯒ ꯅꯪꯒꯤ ꯐꯖꯕ ꯃꯥꯏꯊꯣꯡꯁꯦ ꯄꯦꯟꯅ ꯑꯝꯇ ꯌꯦꯡꯒꯦ ꯌꯥꯕ꯭ꯔꯥ ꯂꯚꯂꯤ ꯐꯥꯒꯤ ꯇꯧꯕꯅꯤꯀꯣ ꯑꯗꯣ ꯑꯁꯦꯡꯕꯩꯁꯨ ꯅꯪ ꯐꯗꯤ ꯐꯖꯩ ꯌꯥꯝ ꯐꯖꯩ ꯑꯁꯦꯡꯀꯤ ꯑꯗꯣ ꯅꯪꯅ ꯑꯩ ꯎꯕꯗ ꯏꯀꯥꯏꯕꯩ ꯇꯥꯏꯞꯇ ꯇꯧꯕꯗ ꯇꯧꯕ ꯑꯗꯨ ꯁꯨꯝ ꯅꯨꯄꯥꯒ ꯁꯨꯃꯥꯏꯅ ꯋꯥꯔꯤ ꯈꯨꯠ ꯁꯥꯟꯅꯕꯁꯦ ꯏꯁꯥꯗ ꯀꯝꯐꯣꯔꯇꯦꯕꯜ ꯑꯣꯏꯗꯕꯗꯣ ꯅꯨꯄꯥꯒꯁꯨ ꯁꯥꯟꯅꯗꯦꯕ ꯅꯨꯄꯥ ꯋꯥꯔꯤ ꯁꯥꯟꯅꯗꯕ꯭ꯔꯥ ꯑꯗꯨꯗꯤ ꯅꯪ ꯅꯨꯄꯥ ꯀꯣꯏꯗꯦꯀꯣ ꯂꯚꯂꯤ ꯑꯁ ꯃꯤꯡ ꯅꯨꯄꯥꯟꯗꯣ ꯌꯥꯝ ꯍꯩꯅꯗꯦ ꯑꯁ ꯄꯟꯕꯗꯣ ꯑꯩꯅ ꯅꯪꯒꯤ ꯃꯤꯡꯁꯦ ꯀꯧꯕ ꯌꯥꯝ ꯅꯨꯡꯉꯥꯏꯕ ꯍꯥꯏꯇꯥꯔꯦ ꯂꯚꯂꯤ ꯍꯥꯏꯁꯦ ꯑꯩ ꯉꯁꯤ ꯅꯪꯒ ꯋꯥꯔꯤ ꯑꯃꯇꯪꯗꯤ ꯁꯥꯟꯅꯩ ꯑꯔꯣꯏꯕ ꯆꯞ ꯆꯥꯕ ꯑꯃ ꯈꯤꯇꯪ ꯊꯦꯡꯅꯔ ꯀꯩꯅꯣ ꯆꯞ ꯆꯥꯕ ꯋꯥꯔꯤ ꯍꯥꯏꯁꯦ ꯅꯪ ꯆꯍꯤ ꯀꯌꯥꯃꯨꯛ ꯆꯪꯅꯤ ꯅꯪꯒꯤ ꯏꯟꯖꯤꯅꯤꯌꯥꯔꯤꯡꯁꯦ ꯑꯩꯅ ꯑꯗꯨꯗ ꯊꯥꯗꯔꯛꯑꯅꯤ ꯇꯥꯛ ꯂꯥꯎꯅ ꯑꯗꯨ ꯅꯪ ꯍꯌꯦꯡ ꯀꯣꯟꯅ ꯑꯩ ꯂꯨꯅꯗꯤ ꯇꯧꯕꯤ ꯇꯥꯕ Sorry. ꯑꯩ ꯂꯝꯕꯤꯗ ꯁꯨꯝ ꯂꯥꯛꯄꯗ ꯂꯥꯏꯔꯦꯟꯕꯤ ꯃꯥꯟꯕꯤ ꯑꯃ ꯊꯦꯡꯅꯔꯦ ꯑꯗꯣ ꯋꯥꯔꯤ ꯁꯨꯝ ꯁꯥꯟꯅꯔ ꯌꯦꯡꯒꯦ ꯂꯥꯏꯔꯦꯟꯕꯤ ꯃꯔꯣꯟ ꯂꯣꯜꯂꯛꯄ꯭ꯔꯥ ꯌꯦꯡꯒꯦ ꯀꯩ ꯃꯤꯡ ꯀꯧꯒꯦ ꯔꯤꯇꯨ ꯔꯤꯇꯨ ꯍꯥꯏꯕ ꯀꯥꯏꯗꯩꯅꯦꯕ ꯃꯣꯏꯔꯥꯡꯀꯝꯄꯨꯔ ꯃꯣꯏꯔꯥꯡꯀꯝꯄꯨꯗꯒꯤ ꯔꯤꯇꯨ ꯑꯗꯣ ꯑꯩ ꯁꯥꯔꯕ ꯅꯨꯡꯁꯥꯒꯤ ꯃꯩꯁꯥꯁꯨ ꯈꯥꯡꯕ ꯉꯝꯅꯤꯕ ꯑꯩ ꯏꯪꯕ ꯏꯪꯊꯝꯊꯥꯒꯤ ꯑꯏꯪꯕꯗꯣ ꯑꯗꯨꯁꯨ ꯈꯥꯡꯉꯝꯅꯤ ꯑꯗꯨꯝ ꯑꯗꯨꯕꯨ ꯅꯪ ꯀꯥꯏꯅꯕꯩ ꯃꯩꯆꯥꯛꯇꯤ ꯑꯩ ꯈꯥꯡꯉꯝꯃꯣꯏ Thank you. I love you, brother. I love you. And I know you love me. Peace out, man.